ꯉꯥꯁꯦ ꯇꯥꯎꯕ ꯂꯣꯏꯔꯦ ꯁꯤꯗꯒꯤꯗꯤ ꯁꯣꯏꯕꯨꯝꯒ ꯇꯧꯔ ꯊꯣꯡꯊꯔꯒꯦ ꯃꯆꯨ ꯃꯣꯔꯣꯛ ꯑꯁꯨꯕ ꯃꯣꯔꯣꯛ ꯃꯆꯨ ꯃꯤꯠ ꯃꯁꯂꯥ ꯒꯔꯝ ꯃꯁꯂꯥ ꯁꯤ ꯁꯧꯒꯠꯂꯛꯑꯦ ꯉꯥꯗ ꯊꯥꯛꯆꯤꯟꯈ꯭ꯔꯒꯦ ꯉꯁꯥꯏꯗꯣ ꯁꯤꯅ ꯁꯣꯏꯕꯨꯝ ꯃꯍꯤꯒ ꯂꯣꯏ ꯀꯪꯈ꯭ꯔꯦ ꯁꯨꯃꯥꯏꯅ ꯇꯧꯔꯒ ꯂꯣꯏꯁꯤꯜꯂꯒꯦ ꯄꯨꯝꯅꯃꯛ ꯃꯄꯨꯡ ꯈꯨꯕ ꯃꯨꯛꯕꯥꯡꯅꯤ ꯀꯣꯟꯅ ꯈꯨꯔꯨꯝꯖꯔꯤ ꯉꯁꯤꯗꯤ ꯑꯩꯒꯤ ꯅꯨꯡꯁꯤꯖꯕ ꯁꯕꯁꯀ꯭ꯔꯥꯏꯕꯔꯁꯤꯡꯅ ꯍꯥꯏꯕ ꯉꯥ ꯇꯥꯎꯕꯒ ꯁꯣꯏꯕꯨꯝꯒ ꯊꯣꯡꯕꯗꯨꯅꯦ ꯑꯗꯨꯗꯤ ꯆꯥꯕ ꯍꯧꯅꯕ ꯇꯧꯔꯁꯦ ꯆꯝꯐꯨꯠ ꯃꯍꯤ ꯂꯣꯏ ꯆꯪꯈ꯭ꯔꯦ ꯃꯩꯁꯦ ꯉꯁꯥꯏꯗꯒꯤ ꯉꯥꯏꯕꯅꯦ ꯑꯗꯣ ꯉꯥꯏ ꯉꯝꯗ꯭ꯔꯦ ꯂꯦꯝ ꯊꯥꯔ ꯆꯥꯔꯦ ꯑꯩꯈꯣꯏ ꯃꯅꯤꯄꯨꯔꯒꯤ ꯃꯩꯒ ꯅꯦꯠꯀꯁꯤꯗꯤ ꯈꯨꯍꯥꯎꯁꯤꯗꯤ ꯃꯔꯨꯒ ꯍꯥꯎꯋꯦ ꯁꯤꯗ ꯅꯍꯥꯟ ꯅꯣꯡ ꯇꯥꯕꯗ ꯀꯥꯔꯛꯄ ꯉꯥ ꯉꯥꯛꯇꯅꯦ ꯍꯥꯎꯋꯦ ꯃꯔꯨꯒꯗꯣ ꯈꯨꯍꯥꯎ ꯑꯃ ꯇꯤꯁꯨ ꯄꯦꯄꯔꯒ ꯂꯣꯏ ꯂꯣꯏ ꯂꯩꯔꯝꯃꯦ
이러면서 고함네. 모록시 깐 사글래. 세븐ꯗꯒꯤ ꯂꯩꯔ. 소이봉이 먹으시래. 모록ꯁꯨ ꯈꯨꯠꯁꯥꯝꯗꯣ ꯑꯗꯨꯗꯤ ꯆꯥꯕꯗ ꯂꯣꯏꯔꯕꯅꯤ ꯃꯇꯥꯡꯗ ꯂꯣꯏꯁꯟꯅꯕ ꯇꯧꯔꯒꯦ ꯃꯊꯦꯜꯁꯦ ꯑꯣꯟꯊꯣꯛꯅ ꯍꯥꯎꯋꯦ ꯑꯃꯨꯛꯇꯪ ꯆꯥꯔꯒ ꯌꯦꯡꯕꯤꯌꯣ ꯃꯍꯥꯎ ꯁꯣꯏꯗꯅ